ꯉꯁꯤꯁꯨ ꯃꯍꯧꯁꯥꯒꯨꯝꯅ ꯁꯅꯥꯂꯩꯕꯥꯛ ꯁ꯭ꯇꯣꯔꯤ ꯀꯂꯦꯛꯁꯟꯅ ꯃꯌꯥꯝꯒꯤꯗꯃꯛ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯊꯣꯏꯊꯣꯏꯕꯤ꯫ ꯋꯥꯔꯤ ꯑꯁꯤꯒꯤ ꯃꯃꯤꯡꯅ ꯃꯄꯨ ꯂꯩꯇ꯭ꯔꯕ ꯇꯈꯦꯜ ꯂꯩꯅꯥꯆꯣꯡ꯫ ꯂꯥꯏꯖꯥ ꯃꯁꯥꯒꯤ ꯑꯅꯥꯕ ꯑꯆꯧꯕ ꯑꯃ ꯂꯩꯕ ꯃꯤꯁꯛꯅꯤ꯫ ꯑꯗꯨꯕꯨ ꯃꯪꯂꯥꯟ ꯑꯃꯒ ꯂꯣꯏꯅꯅ ꯃꯌꯥꯝꯒꯤꯗꯃꯛ ꯊꯧꯗꯥꯡ ꯂꯧꯔꯤ꯫ ꯂꯥꯏꯖꯥꯒꯤ ꯃꯃꯥ ꯇꯣꯝꯕꯤ ꯃꯆꯥꯒꯤ ꯑꯅꯥꯕ ꯈꯔ ꯐꯅꯕꯒꯤꯗꯃꯛꯇ ꯂꯦꯞꯄ ꯂꯩꯇꯅ ꯑꯃꯥꯏꯕ ꯑꯃꯥꯏꯕꯤ ꯇꯥꯟꯅꯩ꯫ ꯃꯄꯥ ꯂꯩꯇ꯭ꯔꯕ ꯇꯨꯡꯗ ꯂꯥꯏꯖꯥꯕꯨ ꯃꯃꯥꯅ ꯋꯥꯅ ꯌꯣꯛꯆꯔꯛꯄꯅꯤ꯫ ꯑꯗꯨꯕꯨ ꯍꯧꯖꯤꯛꯇꯤ ꯇꯣꯝꯕꯤꯒꯤ ꯏꯃꯨꯡ ꯊꯣꯏꯗꯣꯛꯅ ꯋꯥꯕ ꯍꯥꯏꯕꯗꯨ ꯑꯣꯏꯗ꯭ꯔꯦ꯫ ꯂꯥꯏꯖꯥꯒꯤ ꯃꯄꯥꯕꯨ ꯄꯣꯛꯄꯤ ꯂꯥꯏꯖꯥꯒꯤꯅ ꯃꯕꯣꯛ ꯑꯍꯜ ꯑꯃꯒ ꯃꯣꯏ ꯑꯍꯨꯝꯈꯛ ꯂꯩꯖꯩ꯫ ꯅꯨꯡꯊꯤꯜꯒꯤ ꯃꯇꯝꯅꯤ꯫ ꯇꯣꯝꯕꯤ ꯃꯥꯒꯤ ꯃꯄꯨꯔꯣꯏꯕꯅ ꯂꯤꯠꯂꯝꯕ ꯐꯨꯔꯤꯠ ꯑꯗꯨꯕꯨ ꯌꯦꯡꯗꯨꯅ ꯂꯩ꯫ ꯂꯥꯏꯖꯥꯅ ꯃꯃꯥꯕꯨ ꯀꯧꯔꯛꯂꯝꯃꯤ꯫ "ꯏꯃꯥ, ꯑꯩ ꯊꯕꯛ ꯆꯠꯂꯒꯦꯀꯣ꯫" "ꯀꯗꯥꯏꯗꯅꯣ?" "ꯑꯉꯥꯡ ꯁꯥꯟꯅꯐꯝ ꯂꯝꯄꯥꯛꯇ꯫" "ꯂꯝꯄꯥꯛꯇ ꯀꯩꯗꯧꯔꯨꯗꯣꯏꯅꯣ ꯅꯪꯕꯣ?" "ꯑꯉꯥꯡꯁꯤꯡꯅ ꯁꯥꯟꯅꯕꯗꯣ ꯎꯔꯒ ꯉꯥꯏꯍꯥꯛ ꯄꯣꯊꯥꯔꯨꯒꯦ꯫" ꯇꯣꯝꯕꯤ ꯈꯨꯝꯗꯦ꯫ ꯇꯨꯃꯤꯟꯅ ꯂꯦꯞꯇꯨꯅ ꯂꯥꯏꯖꯥꯅ ꯆꯠꯈꯤꯕꯗꯨ ꯌꯦꯡꯗꯨꯅ ꯂꯩ꯫ ꯂꯥꯏꯖꯥꯅ ꯂꯝꯕꯤꯗ ꯂꯥꯛꯄꯗ ꯑꯉꯥꯡ ꯈꯔ ꯆꯦꯟꯅ ꯆꯣꯡꯅ ꯍꯔꯥꯎ ꯇꯌꯥꯝꯅ ꯆꯠꯄꯗꯨ ꯎꯕꯗ ꯃꯥꯒꯤ ꯑꯉꯥꯡ ꯑꯣꯏꯔꯤꯉꯩꯒꯤ ꯍꯧꯈ꯭ꯔꯕ ꯄꯨꯟꯁꯤ ꯃꯇꯦꯛꯇꯨ ꯅꯤꯡꯁꯤꯡꯂꯛꯏ꯫ ꯃꯅꯤꯡ ꯏꯊꯪ ꯊꯪꯅ ꯑꯉꯥꯡ ꯑꯃꯁꯨ ꯂꯥꯛꯏ꯫ ꯑꯉꯥꯡ ꯑꯗꯨꯒꯤ ꯃꯈꯨꯠꯇ ꯄꯣꯠꯂꯣꯏ ꯁꯦꯠꯄꯤ ꯂꯥꯏ ꯐꯗꯤꯕꯤ ꯑꯃ ꯄꯥꯏꯗꯨꯅ ꯆꯦꯜꯂꯤꯕ ꯑꯉꯥꯡꯁꯤꯡꯗꯨꯕꯨ ꯇꯥꯟꯅꯩ꯫ ꯂꯥꯏꯖꯥ ꯅꯣꯛꯐꯦꯠ ꯇꯧꯅ ꯑꯃꯨꯛ ꯃꯥꯅ ꯆꯠꯂꯤꯕ ꯂꯝꯄꯥꯛꯇꯨ ꯇꯝꯅ ꯆꯠꯂꯤ꯫ ꯑꯉꯥꯡ ꯑꯃꯠꯇ ꯂꯩꯔꯝꯗꯦ꯫ ꯂꯝꯄꯥꯛꯇꯨꯗꯤ ꯅꯨꯡꯁꯥꯅ ꯌꯛ ꯂꯥꯎꯅ ꯁꯥꯕꯅ ꯑꯉꯥꯡꯁꯤꯡꯗꯨ ꯁꯥꯟꯅꯕ ꯊꯣꯛꯅꯔꯛꯇꯦ꯫ ꯂꯥꯏꯖꯥ ꯎꯄꯥꯝꯕꯤ ꯃꯈꯣꯡ ꯑꯗꯨꯗ ꯎꯔꯨꯝ ꯂꯥꯡꯗꯨꯅ ꯐꯝꯂꯤ꯫ ꯇꯦꯝꯕꯅ, "ꯑꯦ, ꯂꯥꯏꯖꯥꯅꯤꯅꯦ꯫ ꯀꯌꯥꯗꯅꯣ? ꯎꯈꯣꯡ ꯃꯔꯨꯝ ꯑꯁꯤꯗ ꯀꯩꯕꯨ ꯈꯜꯂꯤꯅꯣ ꯈꯪꯗꯦ꯫" ꯑꯁꯤ ꯍꯥꯏꯗꯨꯅ ꯇꯦꯝꯕ ꯂꯥꯏꯖꯥꯒꯤ ꯃꯅꯥꯛꯇ ꯆꯪꯂꯛꯏ, ꯑꯗꯨꯒ ꯂꯥꯏꯖꯥꯗ ꯈꯪꯍꯜꯂꯤ꯫ "ꯑꯣꯍꯣꯏꯃꯥ, ꯈꯪꯉꯦ꯫ ꯅꯪꯁꯤꯗꯤꯕ ꯆꯨꯝꯅ ꯀꯧꯔꯛꯀꯦ ꯍꯥꯏꯗꯦ, ꯑꯃꯨꯛ ꯈꯪꯍꯜꯂꯤꯁꯤꯕꯨ꯫ ꯀꯩ ꯋꯥꯈꯜ ꯈꯜꯂꯤꯅꯣ ꯅꯪꯕꯣ?" "ꯀꯩꯁꯨ ꯈꯟꯗꯦꯗ꯫ ꯎꯗꯕ ꯌꯥꯝꯅ ꯀꯨꯏꯔꯦ꯫ ꯀꯥꯏ ꯂꯩꯔꯨꯒꯦ?" "ꯑꯩꯗꯤ ꯅꯨꯃꯤꯠ ꯈꯨꯗꯤꯡꯒꯤ ꯅꯪꯕꯨ ꯎꯏꯅ, ꯅꯪꯅ ꯎꯗ꯭ꯔꯁꯨ꯫" "ꯌꯥꯔꯦꯀꯣ, ꯇꯥꯅꯤꯡꯗ꯭ꯔꯦ꯫ ꯀꯥꯏ ꯆꯠꯂꯨꯏꯅꯣ ꯅꯪꯕꯣ?" "ꯏꯗꯣꯝꯆꯥ ꯑꯃ ꯇꯨꯔꯦꯜ ꯋꯥꯡꯃꯗ ꯂꯩꯕꯗꯣ, ꯃꯣꯏꯗ ꯆꯠꯂꯨꯕ꯫" "ꯀꯩꯒꯤꯅꯣ ꯅꯇꯣꯝꯇ ꯑꯆꯤꯛꯄ ꯃꯐꯝ ꯊꯤꯗꯨꯅ ꯐꯝꯂꯒ ꯃꯇꯝ ꯑꯌꯥꯝꯕꯗ ꯂꯩꯔꯤꯁꯦ?" "ꯀꯥꯏꯗꯩ ꯑꯆꯤꯛꯄꯅꯣ? ꯂꯝꯄꯥꯛꯅꯤ꯫ ꯉꯥꯏꯍꯥꯛ ꯂꯩꯔꯕꯗꯤ ꯑꯉꯥꯡ ꯃꯌꯥꯝ ꯁꯥꯟꯅꯕ ꯂꯥꯛꯑꯗꯧꯅꯤ꯫" ꯂꯥꯏꯖ ꯃꯈꯥ ꯇꯥꯅ ꯍꯥꯏꯔꯛꯏ, "ꯃꯤ ꯂꯥꯡꯕ ꯃꯐꯝꯗ ꯄꯨꯛꯅꯤꯡ ꯅꯨꯡꯁꯤꯕꯁꯦ ꯃꯌꯦꯡ ꯇꯥꯏ꯫ ꯑꯆꯤꯛꯄ ꯃꯐꯝꯅꯗꯤ ꯑꯩꯕꯨ ꯄꯣꯊꯥꯍꯜꯂꯤ꯫ ꯑꯗꯨꯅꯅꯦ ꯑꯩꯅ ꯑꯆꯤꯛꯄ ꯃꯐꯝ ꯀꯣꯏꯊꯤ ꯊꯤꯔꯒ ꯆꯠꯂꯤꯁꯦ꯫" "ꯐꯔꯦ ꯐꯔꯦ, ꯀꯨꯏꯅ ꯐꯝꯂꯅꯨ, ꯑꯩ ꯊꯤꯟꯕꯤꯒꯦ ꯌꯨꯝꯐꯥꯎ꯫" "ꯆꯠꯂꯁꯤ꯫" ꯃꯗꯨ ꯍꯥꯏꯗꯨꯅ ꯍꯧꯒꯠꯂꯤ꯫ ꯇꯦꯝꯕ ꯂꯥꯏꯖ ꯄꯤꯛꯂꯤꯉꯩꯗꯒꯤ ꯑꯃꯅ ꯑꯃꯒꯤ ꯃꯇꯦꯡ ꯄꯥꯡꯅꯗꯨꯅ ꯇꯤꯟꯅꯖꯔꯛꯄꯅꯤ꯫ ꯈꯠꯅꯕ ꯁꯥꯎꯅꯕꯁꯨ ꯌꯥꯎꯗꯕ ꯅꯠꯇꯦ, ꯑꯗꯨꯕꯨ ꯀꯩꯁꯨ ꯈꯟꯅꯗ ꯑꯃꯅ ꯑꯃꯕꯨ ꯊꯦꯝꯖꯤꯟꯅꯩ꯫ ꯍꯧꯈ꯭ꯔꯕ ꯋꯥꯔꯤꯁꯤꯡ ꯑꯗꯨ ꯅꯧꯍꯧꯅꯅ ꯂꯥꯛꯇ꯭ꯔꯕꯁꯨ ꯅꯤꯡꯁꯤꯡꯕꯗꯤ ꯂꯣꯏꯕ ꯅꯥꯏꯗꯦ꯫ ꯂꯥꯏꯖꯕꯨ ꯃꯌꯨꯝꯐꯥꯎ ꯊꯤꯜꯂꯝꯂꯕꯗ ꯇꯦꯝꯕ ꯂꯝꯄꯥꯛꯇꯨꯗ ꯑꯃꯨꯛ ꯍꯜꯂꯛꯇꯨꯅ ꯐꯝꯃꯤ꯫ ꯇꯦꯝꯕꯁꯨ ꯈꯪꯏ ꯂꯥꯏꯖꯒꯤ ꯑꯅꯥꯕ꯫ ꯑꯗꯨꯃꯛꯅ ꯇꯦꯝꯕꯅ ꯂꯥꯏꯖꯕꯨ ꯃꯇꯝ ꯑꯌꯥꯝꯕꯗ ꯋꯥꯈꯜ ꯅꯨꯡꯉꯥꯏꯅꯕ ꯑꯆꯤꯛꯄꯗ ꯐꯝꯗꯅꯕ ꯍꯣꯠꯅꯖꯩ꯫ "ꯑꯩꯗꯤ ꯅꯨꯄꯤꯁꯨ ꯀꯣꯏꯗ꯭ꯔꯦ꯫ ꯅꯪꯅ ꯏꯅꯥꯛꯇ ꯂꯥꯛꯇ꯭ꯔꯕꯁꯨ ꯅꯪꯕꯨ ꯅꯨꯡꯁꯤꯗꯨꯅ ꯑꯗꯨꯝ ꯂꯩꯔꯒꯦ꯫" ꯇꯦꯝꯕ ꯊꯃꯣꯏꯅꯨꯡꯗ ꯈꯟꯖꯩ, "ꯂꯥꯏꯖ, ꯂꯝꯄꯥꯛꯁꯤꯒꯤ ꯃꯇꯥꯏꯗ ꯅꯪ ꯑꯩꯁꯨ ꯐꯝꯂꯤ ꯅꯨꯃꯤꯠ ꯈꯨꯗꯤꯡ꯫ ꯍꯧꯔꯤꯕ ꯀꯨꯟꯗꯣ ꯂꯩꯔꯥꯡꯁꯤꯡꯁꯤꯅ ꯁꯥꯠꯂꯛꯂꯕꯁꯨ ꯏꯕꯥꯅꯤꯒꯤ ꯃꯐꯝꯗꯗꯤ ꯑꯔꯦꯝꯕꯅꯤꯀꯣ꯫" ꯇꯦꯝꯕ ꯍꯧꯒꯠꯇꯨꯅ ꯑꯁꯨꯝ ꯂꯥꯛꯏ꯫ ꯂꯝꯕꯤꯗ ꯆꯠꯂꯤꯕ ꯃꯤꯑꯣꯏ ꯑꯃꯠꯇ ꯍꯧꯔꯤꯕ ꯂꯦꯡꯂꯤ ꯄꯥꯜꯂꯤꯕꯁꯤꯡꯕꯨ ꯀꯔꯤꯁꯨ ꯌꯦꯡꯂꯨꯗ ꯂꯥꯏꯖꯒꯤ ꯋꯥꯈꯜꯗ ꯎꯪꯗꯨꯅ ꯅꯣꯟꯊꯔꯒ ꯆꯠꯂꯤ꯫ ꯌꯨꯝ ꯃꯄꯥ ꯌꯧꯕꯗꯨ ꯈꯪꯍꯧꯗꯦ, ꯍꯦꯟꯗꯣꯛꯇꯨꯅ ꯆꯠꯂꯤ꯫ "ꯏꯍꯦ, ꯌꯨꯝ ꯃꯄꯥꯁꯤꯗꯤ ꯍꯦꯟꯗꯣꯛꯑꯝꯃꯦꯗꯅ ꯇꯧꯔꯤꯁꯤꯗꯤ꯫" ꯁꯣꯝꯗꯁꯨ ꯂꯥꯏꯖ ꯃꯥꯒꯤ ꯐꯃꯨꯡꯗ ꯐꯝꯗꯨꯅ ꯂꯥꯏꯔꯤꯛ ꯑꯃ ꯄꯥꯔꯤ꯫ ꯑꯐꯥꯎꯕ ꯃꯤꯑꯣꯏ ꯀꯌꯥꯒꯤ ꯄꯨꯟꯁꯤ ꯋꯥꯔꯤ ꯑꯗꯨꯕꯨ ꯄꯥꯅ ꯄꯥꯅ ꯅꯤꯡꯉꯝꯗꯕ ꯀꯌꯥꯁꯨ ꯊꯦꯝꯖꯤꯜꯂꯤ ꯃꯗꯣ ꯃꯊꯟꯇ꯫ ꯑꯁꯨꯝꯅ ꯅꯨꯃꯤꯠ ꯈꯔꯅꯤꯒꯤ ꯃꯇꯨꯡꯗ ꯂꯥꯏꯖ ꯉꯟꯇꯥ ꯍꯧꯒꯠꯇꯨꯅ ꯏꯔꯨ ꯃꯥꯏꯊꯖꯔꯕ ꯃꯇꯨꯡꯗ ꯅꯥꯟꯅ ꯂꯝꯕꯤꯗ ꯊꯣꯛꯂꯛꯏ꯫ ꯉꯁꯤꯗꯤ ꯂꯥꯏꯖꯗꯣ ꯎꯔꯨꯕ ꯃꯤꯑꯣꯏ ꯈꯨꯗꯤꯡ ꯃꯤꯠꯐꯝ ꯍꯣꯡꯅꯤ ꯊꯥꯖꯗꯦ꯫ ꯉꯥꯡꯂꯞ ꯇꯧꯕꯤ ꯆꯤꯝꯕꯥꯟ, ꯆꯣꯏꯆꯥꯏꯅꯔ ꯁꯝꯂꯥꯡꯗꯨꯁꯨ ꯃꯨꯅ ꯖ꯭ꯋꯥꯏ ꯖ꯭ꯋꯥꯏ ꯇꯥꯔꯤ꯫ ꯂꯩꯅꯝ ꯆꯦꯟꯕꯤ ꯂꯩꯍꯥꯎꯗꯣ ꯂꯥꯏꯖꯒꯤ ꯁꯝꯂꯥꯡꯗ ꯇꯥꯡꯖꯗꯨꯅ ꯂꯩꯇꯦꯡ ꯑꯣꯏꯔꯤ꯫ ꯑꯗꯨꯕꯨ ꯉꯁꯤꯒꯤ ꯅꯨꯃꯤꯠꯁꯤꯗꯤ ꯇꯦꯝꯕꯅ ꯂꯥꯏꯖꯕꯨ ꯎꯕ ꯐꯪꯖꯗ꯭ꯔꯦ꯫ ꯀꯥꯎꯉꯝꯗ꯭ꯔꯕ ꯑꯋꯥꯕ ꯑꯃ ꯐꯪꯕ ꯇꯥꯔꯦ ꯈꯟꯅ ꯇꯥꯏꯕꯪ ꯃꯄꯨꯅ ꯅꯥꯊꯩꯕꯤꯔꯤ꯫ ꯑꯉꯥꯡ ꯑꯃꯅ, "ꯏꯆꯦ ꯂꯥꯏꯖꯥ, ꯀꯥꯏ ꯆꯠꯂꯤꯅꯣ?" ꯂꯥꯏꯖꯥ ꯃꯣꯃꯣꯟ ꯇꯧꯅ, "ꯀꯥꯏꯗꯁꯨ ꯅꯠꯇꯦꯗ꯫" "ꯏꯆꯦ, ꯂꯥꯞꯅ ꯆꯠꯀꯅꯣ, ꯐꯠꯇꯕ ꯃꯤꯅ ꯐꯥꯖꯈꯤꯁꯅꯤ꯫" "ꯀꯩꯁꯨ ꯐꯥꯔꯣꯏꯌꯦ, ꯏꯆꯦꯗꯤ ꯂꯩꯁꯥꯕꯤ ꯐꯥꯔꯕꯁꯤꯗꯤ꯫" ꯇꯦꯝꯕꯁꯨ ꯃꯌꯨꯝꯗ ꯇꯈꯦꯜꯂꯩ ꯄꯥꯝꯕꯤꯗꯨꯕꯨ ꯂꯩꯈꯣꯡ ꯁꯣꯝꯗꯨꯅ ꯏꯁꯤꯡ ꯆꯥꯏꯔꯤ꯫ ꯇꯦꯝꯕ ꯃꯥꯏꯊꯣꯡꯗ ꯑꯋꯥꯕꯒꯤ ꯃꯃꯤ ꯇꯥꯅ ꯃꯆꯤꯟꯗ ꯍꯥꯏꯔꯛꯏ, "ꯅꯪꯅ ꯃꯇꯝ ꯆꯥꯅ ꯁꯥꯠꯂꯛꯄ ꯉꯥꯏꯔꯕꯗꯤ ꯂꯥꯏꯖꯥꯗꯣ ꯌꯥꯝ ꯋꯥꯅꯤꯌꯦ꯫ ꯑꯗꯨꯅ ꯅꯪ ꯊꯨꯅ ꯂꯩꯁꯥ ꯇꯝꯃꯛꯎꯀꯣ꯫" ꯇꯦꯝꯕꯒꯤ ꯃꯃꯥ ꯑꯉꯧꯕꯤ ꯃꯆꯥꯅ ꯊꯋꯥꯏ ꯇꯥꯅ ꯊꯥꯖꯔꯤꯕ ꯇꯈꯦꯜꯂꯩ ꯄꯥꯝꯕꯤꯗꯨꯕꯨ ꯌꯦꯡꯅ ꯃꯆꯥꯗ ꯑꯃꯨꯛ ꯌꯦꯡꯖꯩ ꯂꯣꯟꯅ꯫ ꯃꯆꯥꯒꯤ ꯑꯋꯥꯕꯗꯤ ꯃꯃꯥꯅ ꯂꯥꯏꯅ ꯈꯪꯕ ꯉꯝꯃꯤ꯫ ꯇꯦꯝꯕ ꯃꯃꯥꯕꯨ ꯀꯧꯗꯨꯅ ꯏꯃꯨꯡꯗ ꯆꯪꯂꯛꯏ꯫ "ꯏꯃꯥ, ꯆꯥꯛ ꯂꯣꯏꯔꯕꯣ? ꯆꯥꯛ ꯌꯥꯝ ꯂꯥꯝꯃꯦ꯫" ꯑꯉꯧꯕꯤ ꯃꯆꯥꯒꯤ ꯅꯥꯛꯇ ꯆꯪꯉꯛꯇꯨꯅ ꯍꯥꯏꯔꯛꯏ, "ꯂꯣꯏꯔꯦ, ꯂꯣꯏꯔꯦ, ꯆꯥꯔꯣ, ꯊꯤꯕꯤꯔꯒꯦ꯫" ꯑꯁꯨꯝꯅ ꯃꯆꯥꯕꯨ ꯆꯥꯛ ꯄꯤꯖꯕꯤꯔꯦ꯫ "ꯏꯕꯨꯡꯉꯣ, ꯍꯣꯔꯦꯟꯗꯤ ꯀꯣꯠꯇꯒꯤ ꯐꯧꯗꯣ ꯈꯔ ꯀꯣꯠꯊꯣꯛꯂꯒꯅꯦ ꯇꯛꯊꯣꯛꯎ꯫" "ꯍꯣꯏ ꯏꯃꯥ, ꯉꯍꯥꯟꯒꯤ ꯆꯦꯡꯗꯣ ꯂꯣꯏ ꯂꯣꯏꯈ꯭ꯔꯕꯣ?" "ꯆꯥꯔꯤꯕꯅꯤꯅ ꯂꯣꯏꯁꯤꯜꯂꯛꯑꯦꯗꯅ꯫" ꯊꯥ ꯈꯔ ꯍꯧꯈ꯭ꯔꯦ꯫ ꯂꯥꯏꯖꯥ ꯃꯥꯒꯤ ꯑꯅꯥꯕꯗꯣ ꯀꯟꯅ ꯍꯧꯔꯛꯂꯝꯃꯤ꯫ ꯂꯥꯏꯖꯥ ꯊꯃꯣꯏꯗ ꯑꯋꯥꯕ ꯄꯣꯠꯂꯨꯝ ꯑꯃꯅ ꯂꯥꯡꯒꯣꯏ ꯆꯟꯁꯤꯟꯈ꯭ꯔꯦ꯫ ꯃꯥꯅ ꯑꯉꯥꯡ ꯑꯣꯏꯔꯤꯉꯩ ꯁꯦꯠꯈꯤꯕ ꯏꯟꯈꯤꯕ ꯐꯤ ꯐꯅꯦꯛꯁꯤꯡ ꯑꯗꯨꯕꯨ ꯄꯨꯊꯣꯛꯇꯨꯅ ꯌꯦꯡꯖꯩ꯫ ꯂꯥꯏꯖꯥ ꯎꯔꯤꯕ ꯄꯣꯠꯁꯛ, ꯍꯧꯔꯤꯕ ꯄꯥꯜꯂꯤꯕꯁꯤꯡ ꯑꯗꯨꯕꯨ ꯌꯦꯡꯗꯨꯅ ꯍꯥꯏꯔꯛꯏ, "ꯑꯩꯗꯤ ꯑꯩꯒꯤ ꯄꯥꯕꯅ ꯂꯧꯕ ꯂꯥꯛꯂꯅꯤ꯫ ꯅꯣꯏꯗꯤ ꯑꯇꯠ ꯑꯈꯝ ꯂꯩꯇꯅ ꯑꯅꯧꯕ ꯀꯨꯝꯑꯣꯟꯒꯤ ꯌꯦꯅꯤꯡꯊꯥ, ꯅꯥꯀꯦꯟꯊꯥꯒ ꯃꯔꯨꯞ ꯑꯣꯏꯗꯨꯅ ꯅꯨꯡꯉꯥꯏꯅ ꯂꯩꯔꯝꯃꯨꯀꯣ꯫" ꯇꯣꯝꯕꯤ ꯃꯆꯥꯒꯤ ꯃꯑꯣꯡ ꯑꯗꯨꯗ ꯌꯦꯡꯕ ꯉꯝꯗꯦ꯫ ꯃꯅꯦꯝꯒꯤ ꯅꯥꯛꯇ ꯆꯪꯉꯛꯇꯨꯅ ꯄꯦꯟꯅ ꯀꯞꯂꯛꯏ꯫ ꯇꯣꯝꯕꯤꯒꯤ ꯃꯅꯦꯝ ꯄꯤꯁꯛꯁꯨ ꯋꯥꯗꯤ ꯉꯥꯡꯗ ꯈꯨꯏꯔꯕ ꯃꯈꯨꯠꯇꯨꯅ ꯃꯃꯧꯒꯤ ꯄꯤ ꯑꯗꯨꯕꯨ ꯇꯩꯊꯣꯛꯄꯤ꯫ ꯅꯣꯡꯉꯥꯜꯂꯕ ꯇꯨꯡ ꯂꯩꯀꯥꯏꯒꯤ ꯑꯍꯜ ꯑꯃ ꯂꯥꯏꯖꯈꯣꯏꯒꯤ ꯌꯨꯝꯗ ꯂꯥꯛꯏ꯫ ꯑꯍꯜ ꯑꯗꯨꯅ ꯍꯥꯏꯔꯛꯏ, "ꯇꯣꯝꯕꯤꯌꯥ, ꯏꯁꯨ ꯂꯥꯏꯖꯗꯨ ꯎꯈꯤꯗ꯭ꯔꯦ꯫ ꯃꯥꯕꯨ ꯃꯁꯥ ꯉꯝꯗꯕꯔꯣ?" ꯇꯥꯂꯛ ꯑꯁꯤꯗ ꯂꯥꯏꯖꯁꯨ ꯃꯄꯥꯟꯗ ꯊꯣꯛꯂꯛꯏ꯫ "ꯏꯕꯣꯛ, ꯈꯔ ꯂꯩꯔꯒ ꯊꯣꯛꯂꯛꯀꯦ꯫ ꯏꯁꯥꯁꯦ ꯉꯝꯗꯕꯅ ꯌꯨꯝꯗ ꯑꯗꯨꯝ ꯂꯩꯔꯦ꯫ ꯂꯝꯄꯥꯛꯇꯁꯨ ꯆꯠꯄ ꯐꯪꯗ꯭ꯔꯦ꯫" "ꯏꯁꯨꯁꯤꯗꯤ ꯅꯥꯕ ꯌꯥꯗꯦꯀꯣ꯫ ꯁꯦ ꯁꯦ, ꯏꯁꯨꯒꯤ ꯉꯥꯃꯣꯛꯁꯤ ꯆꯥꯔꯒ ꯏꯁꯨꯒꯤ ꯑꯅꯥꯕ ꯄꯨꯝꯕ ꯀꯣꯛꯄ ꯑꯣꯏꯖꯔꯣꯀꯣ꯫" ꯂꯥꯏꯖ ꯅꯣꯛꯐꯦꯠ ꯇꯧꯅ, "ꯍꯣꯏ ꯏꯕꯣꯛ, ꯐꯔꯒꯦ꯫" ꯇꯣꯝꯕꯤ ꯑꯋꯥꯕ ꯑꯃꯠꯇ ꯎꯠꯊꯣꯛꯇ, "ꯏꯃꯥ, ꯐꯔꯒꯦ, ꯐꯔꯒꯦ꯫ ꯅꯁꯨꯁꯦ ꯊꯨꯅ ꯐꯕ ꯑꯣꯏꯖꯔꯒꯦ ꯏꯃꯥꯈꯣꯏꯒꯤ ꯕꯣꯔꯗꯒꯤ꯫" ꯊꯃꯣꯏꯗꯗꯤ ꯑꯋꯥꯕꯅ ꯊꯨꯝꯃꯠꯈ꯭ꯔꯦ꯫ ꯆꯤꯝꯕꯥꯜꯗꯗꯤ ꯍꯥꯏꯔꯤ ꯑꯋꯥꯕ ꯂꯣꯠꯇꯨꯅ꯫ ꯁꯣꯝꯗꯅ ꯇꯦꯝꯕꯅ, "ꯏꯃꯥ, ꯂꯥꯏꯖꯗꯣ ꯅꯥꯏ ꯍꯥꯏꯕ ꯄꯥꯎ ꯇꯥꯏ꯫" "ꯏꯆꯥ ꯂꯥꯏꯖꯗꯣ ꯀꯩꯁꯨ ꯇꯧꯔꯣꯏꯗ, ꯊꯨꯅ ꯐꯔꯅꯤ꯫ ꯑꯩꯁꯨ ꯍꯣꯔꯦꯟ ꯃꯣꯏꯗ ꯆꯠꯂꯨꯅꯤ꯫ ꯃꯥꯒꯤꯅꯦ ꯀꯩꯀꯩ ꯆꯥꯅꯤꯡꯕꯅꯣ ꯈꯔ ꯄꯤꯖꯔꯨꯒꯦ꯫" ꯇꯦꯝꯕ ꯀꯩꯁꯨ ꯍꯥꯏꯔꯝꯗ ꯃꯄꯥꯟꯗ ꯊꯣꯛꯂꯛꯏ꯫ ꯄꯨꯈ꯭ꯔꯤ ꯃꯄꯥꯟꯗ ꯊꯥꯔꯤꯕ ꯇꯈꯦꯜꯂꯩ ꯄꯥꯝꯕꯤꯗꯨꯗ ꯌꯦꯡꯗꯨꯅ ꯍꯥꯏꯖꯩ, "ꯑꯩ ꯂꯥꯏꯖꯒꯤ ꯃꯅꯥꯛꯇ ꯆꯠꯂꯨꯈꯤꯒꯦ꯫" ꯑꯁꯤ ꯍꯥꯏꯔꯝꯂꯒ ꯇꯦꯝꯕ ꯂꯥꯏꯖꯈꯣꯏꯒꯤ ꯌꯨꯝꯗ ꯆꯪꯕꯗꯤ ꯉꯝꯖꯗ ꯀꯣꯟꯊꯣꯡꯗ ꯂꯦꯞꯇꯨꯅ ꯂꯩ꯫ ꯁꯣꯝꯗꯁꯨ ꯂꯥꯏꯖ ꯇꯦꯝꯕꯕꯨ ꯎꯅꯤꯡꯅ ꯁꯣꯜꯂꯤ꯫ "ꯇꯦꯝꯕ, ꯅꯪꯗꯤ ꯑꯩꯒꯤ ꯅꯥꯛꯇ ꯁꯨꯡꯂꯥꯛ ꯂꯥꯛꯇꯦ꯫ ꯑꯩ ꯅꯥꯏ ꯍꯥꯏꯕ ꯄꯥꯎꯁꯦ ꯅꯪꯕꯨ ꯇꯥꯗꯕ꯭ꯔꯥ? ꯅꯪꯉꯣꯟꯗ ꯍꯥꯏꯔꯝꯗ ꯑꯩ ꯆꯠꯈ꯭ꯔꯣ ꯍꯥꯏꯔꯣ?" ꯂꯥꯏꯖ ꯇꯦꯝꯕ ꯂꯥꯛꯄ ꯋꯥꯅ ꯉꯥꯏꯖꯩ꯫ ꯍꯧꯈ꯭ꯔꯕ ꯑꯉꯥꯡ ꯑꯣꯏꯔꯤꯉꯩꯒꯤ ꯋꯥꯔꯤꯁꯤꯡꯗꯨ ꯅꯤꯡꯁꯤꯡꯂꯛꯏ꯫ ꯑꯉꯧꯕꯤꯁꯨ ꯂꯥꯏꯖꯈꯣꯏꯗ ꯂꯥꯛꯇꯨꯅ ꯑꯅꯥꯕ ꯍꯪꯂꯝꯃꯤ꯫ ꯀꯞꯄ ꯌꯥꯕ ꯀꯞꯂꯝꯂꯒ ꯃꯌꯨꯝꯗ ꯆꯠꯈ꯭ꯔꯦ꯫ ꯇꯣꯝꯕꯤ ꯋꯥꯔꯤꯉꯩꯒꯤ ꯃꯊꯛꯇ ꯍꯦꯟꯅ ꯍꯦꯟꯅ ꯋꯥꯕ ꯉꯥꯛꯇꯅꯤ ꯊꯦꯡꯅꯔꯤꯕ꯫ ꯑꯁꯨꯝꯅ ꯅꯨꯃꯤꯠꯁꯤꯃꯁꯨ ꯍꯧꯈ꯭ꯔꯦ꯫ ꯇꯦꯝꯕ ꯂꯥꯏꯖꯒꯤ ꯌꯨꯝꯗ ꯂꯥꯛꯏ꯫ ꯃꯄꯥꯟꯗ ꯂꯦꯞꯇꯨꯅ "ꯂꯥꯏꯖ, ꯂꯥꯏꯖ" ꯍꯥꯏꯅ ꯀꯧꯔꯛꯏ꯫ ꯂꯥꯏꯖ ꯇꯦꯝꯕꯒꯤ ꯈꯣꯟꯖꯦꯜ ꯑꯗꯨ ꯇꯥꯕꯗ ꯅꯥꯔꯤ ꯍꯥꯏꯕ ꯀꯥꯎꯊꯣꯛꯇꯨꯅ ꯐꯃꯨꯡꯗꯒꯤ ꯀꯨꯝꯊꯕꯗ ꯃꯀꯣꯛ ꯉꯥꯎꯗꯨꯅ ꯊꯣꯡꯖꯤꯜ ꯃꯄꯥꯟꯗ ꯌꯩꯁꯤꯜꯂꯤ꯫ ꯂꯥꯏꯕꯛꯇꯨꯁꯨ ꯏ ꯈꯔ ꯊꯣꯛꯏ꯫ ꯇꯦꯝꯕ ꯀꯅꯥꯁꯨ ꯈꯨꯝꯂꯛꯇꯕ ꯑꯗꯨꯗ ꯏꯃꯨꯡꯗ ꯆꯪꯂꯛꯏ꯫ ꯂꯥꯏꯖꯕꯨ ꯎꯕꯗ ꯇꯦꯝꯕ ꯄꯥꯈꯠꯅ ꯆꯦꯟꯁꯤꯜꯂꯛꯇꯨꯅ, "ꯂꯥꯏꯖ, ꯀꯩꯗꯧꯔꯒꯦ? ꯅꯪ ꯀꯩꯗꯧꯔꯒꯦ? ꯁꯦ, ꯂꯥꯏꯕꯛꯁꯦ ꯀꯩꯗꯧꯔꯤꯅꯣ? ꯇꯨꯁꯤꯜꯂꯤꯔꯣ? ꯅꯪ ꯑꯩꯅ ꯂꯥꯛꯇꯕꯁꯤ ꯁꯥꯎꯕ꯭ꯔꯣ? ꯂꯥꯏꯖ, ꯅꯪ ꯅꯥꯕ ꯐꯔꯣ꯫ ꯑꯩꯕꯨ ꯌꯥꯝ ꯋꯥꯍꯜꯂꯅꯨ꯫ ꯅꯪꯅ ꯄꯥꯝꯖꯕ ꯇꯈꯦꯜꯂꯩꯗꯣ ꯍꯌꯦꯡꯗꯤ ꯁꯣꯏꯗꯅ ꯁꯥꯠꯂꯅꯤ꯫ ꯅꯪꯒꯤ ꯅꯥꯆꯣꯝ ꯁꯦꯝꯗꯨꯅ ꯑꯩꯅ ꯄꯨꯔꯛꯇꯣꯏꯅꯤ꯫ ꯅꯪ ꯅꯥꯕ ꯐꯔꯣ꯫ ꯑꯩ ꯅꯪꯉꯣꯟꯗꯅꯦ ꯅꯥꯆꯣꯝ ꯆꯤꯟꯕꯤꯒꯦ꯫ ꯑꯗꯨꯒ ꯋꯥ ꯑꯃꯁꯨ ꯍꯥꯏꯗꯣꯏꯅꯦ꯫ ꯅꯪ ꯂꯥꯛꯇꯕꯁꯦ ꯑꯩ ꯌꯥꯝꯅ ꯋꯥꯏꯌꯦ꯫ ꯑꯩꯒꯤ ꯏꯅꯥꯛꯇ ꯂꯥꯛꯂꯔꯣꯏꯗ꯭ꯔꯥ ꯈꯟꯕꯗ ꯑꯩ ꯌꯥꯝꯅ ꯀꯞꯄꯦ꯫ ꯂꯥꯏꯖꯥ, ꯀꯩꯒꯤꯅꯣ? ꯀꯞꯄꯅꯨꯁꯦ꯫ ꯑꯩ ꯂꯥꯛꯑꯁꯤꯗꯤ꯫ ꯅꯪ ꯑꯩꯒꯤ ꯃꯥꯡꯗ ꯀꯞꯀꯅꯨ꯫ ꯑꯩ ꯌꯥꯝ ꯋꯥꯏ꯫ ꯑꯁꯤ ꯍꯥꯏꯗꯨꯅ ꯂꯥꯏꯖꯒꯤ ꯂꯥꯏꯕꯛꯀꯤ ꯏ ꯑꯗꯨꯕꯨ ꯇꯩꯊꯣꯛꯄꯤ꯫ ꯁꯦ, ꯀꯞꯄ ꯇꯣꯛꯑꯣ꯫ ꯉꯥꯛꯇꯪ ꯐꯝꯃꯨꯁꯦ, ꯋꯥꯔꯅꯤ꯫ ꯅꯪꯕꯨ ꯏꯕꯥꯅꯤꯅ ꯑꯉꯥꯡ ꯑꯣꯏꯔꯤꯉꯩꯗ ꯆꯥꯈꯤꯕ ꯆꯤꯅꯤ ꯍꯩꯉꯥꯟꯁꯦ ꯆꯥꯅꯤꯡꯗꯕ꯭ꯔꯣ? ꯁꯦ, ꯑꯩ ꯏꯟꯕꯤꯒꯦ꯫ ꯅꯪꯒ ꯆꯥꯒꯦ ꯍꯥꯏꯗꯨꯅ ꯄꯨꯔꯛꯄꯅꯤ꯫ ꯑꯁꯤ ꯍꯥꯏꯗꯨꯅ ꯂꯥꯏꯖꯗ ꯏꯟꯕꯤ꯫ ꯏꯔꯩꯀꯥꯏꯒꯤ ꯏꯇꯥꯔꯣꯏꯁꯤꯡꯅ ꯀꯦꯅ ꯃꯧꯅ ꯆꯠꯄꯗ ꯌꯥꯎꯕ ꯐꯪꯗ꯭ꯔꯕꯁꯨ, ꯅꯨꯡꯁꯤꯕꯒꯤ ꯃꯁꯛ ꯈꯪꯗ꯭ꯔꯕꯁꯨ, ꯑꯩꯒꯤꯗꯤ ꯏꯃꯥ, ꯏꯕꯣꯛ, ꯑꯩꯒꯤ ꯃꯔꯨꯞ, ꯅꯪꯅ ꯑꯩꯕꯨ ꯅꯨꯡꯁꯤꯕꯤꯕꯁꯦ ꯑꯩ ꯌꯥꯝ ꯅꯨꯡꯉꯥꯏꯌꯦ꯫ ꯑꯁꯤ ꯍꯥꯏꯗꯨꯅ ꯄꯤ ꯑꯗꯨꯕꯨ ꯇꯩꯊꯣꯛꯆꯩ꯫ ꯁꯤꯒꯤ ꯆꯤꯅꯤ ꯍꯩꯉꯥꯁꯦ ꯏꯕꯥꯅꯤꯅ ꯑꯉꯥꯡ ꯑꯣꯏꯔꯤꯉꯩꯗ ꯆꯥꯈꯤꯕꯅꯦ꯫ ꯑꯗꯨꯕꯨ ꯍꯧꯖꯤꯛ ꯅꯪ ꯑꯩꯅ ꯆꯥꯎꯔꯕ ꯃꯇꯝꯁꯤꯗ ꯑꯃꯨꯛ ꯆꯥꯕꯗ ꯃꯍꯥꯎꯗꯣ ꯍꯣꯡꯂꯝꯗꯦ꯫ ꯑꯗꯨꯕꯨ ꯏꯕꯥꯅꯤꯗꯤ ꯍꯣꯡꯂꯦꯀꯣ꯫ ꯑꯉꯥꯎꯕꯤꯁꯤꯗꯤ, ꯃꯇꯝꯅ ꯍꯣꯡꯈ꯭ꯔꯕꯁꯨ ꯏꯕꯥꯅꯤꯗꯤ ꯍꯣꯡꯕ ꯂꯩꯔꯣꯏꯌꯦ꯫ ꯅꯪꯅ ꯆꯠꯄ ꯃꯐꯝ ꯈꯨꯗꯤꯡꯅꯦ ꯑꯩꯁꯨ ꯂꯥꯛꯇꯣꯏꯅꯦ꯫ ꯑꯁꯨꯝꯅ ꯇꯦꯝꯕ ꯑꯃꯗꯤ ꯂꯥꯏꯖ ꯑꯗꯨ ꯀꯞꯃꯤꯟꯅꯩ꯫ ꯇꯦꯝꯕ ꯂꯥꯏꯖꯕꯨ ꯌꯥꯝꯅ ꯅꯨꯡꯁꯤꯖꯩ, ꯑꯗꯨꯕꯨ ꯑꯃꯨꯛꯇ ꯐꯥꯎ ꯅꯨꯡꯁꯤ ꯍꯥꯏꯗ꯭ꯔꯤ꯫ ꯇꯈꯦꯜꯂꯩ ꯅꯥꯆꯣꯝ ꯁꯦꯝꯗꯨꯅ ꯂꯥꯏꯖꯒꯤ ꯅꯥꯞꯄꯗ ꯆꯤꯟꯖꯕ ꯅꯨꯃꯤꯠꯇꯨꯗ ꯍꯥꯏꯒꯦ ꯈꯟꯅ ꯍꯥꯏꯗ꯭ꯔꯤ꯫ ꯂꯥꯏꯖꯅꯗꯤ ꯇꯦꯝꯕꯕꯨ ꯑꯁꯦꯡꯕ ꯃꯔꯨꯞ ꯑꯣꯏꯅ ꯅꯨꯡꯁꯤꯖꯩ꯫ ꯅꯨꯡꯁꯤꯕ ꯃꯈꯜ ꯃꯥꯟꯅꯗ꯭ꯔꯕꯁꯨ ꯊꯃꯣꯏꯗꯗꯤ ꯆꯩꯅꯥ ꯄꯤꯔꯤ, ꯈꯦꯠꯅꯕ ꯂꯩꯇꯅ꯫ ꯇꯦꯝꯕ ꯂꯥꯏꯖ ꯍꯥꯏꯗꯨꯅ ꯀꯧꯔꯛꯏ꯫ ꯋꯥ ꯃꯈꯥ ꯇꯥꯔꯛꯇ꯭ꯔꯤꯉꯩꯗ ꯂꯥꯏꯖꯅ, "ꯇꯦꯝꯕ, ꯅꯪ ꯑꯩꯒꯤ ꯅꯥꯛꯇ ꯑꯗꯨꯝ ꯂꯩꯌꯣ꯫ ꯅꯪ ꯆꯠꯈꯤꯅꯣ꯫" "ꯂꯥꯏꯖ, ꯀꯩꯗꯧꯔꯒꯦ ꯅꯪꯕꯣ? ꯁꯦ, ꯑꯩ ꯑꯩ ꯅꯪꯒꯤ ꯅꯥꯛꯇ ꯑꯗꯨꯝ ꯂꯩꯒꯦ, ꯄꯥꯈꯠꯀꯅꯨ꯫" "ꯑꯩ ꯌꯥꯝ ꯀꯤꯌꯦ ꯇꯦꯝꯕ, ꯑꯩ ꯌꯥꯝ ꯀꯤꯌꯦ꯫" ꯑꯁꯤ ꯍꯥꯏꯗꯨꯅ ꯇꯦꯝꯕꯒꯤ ꯈꯨꯠꯇꯣ ꯆꯦꯠꯅ ꯄꯥꯏꯁꯤꯜꯂꯤ, ꯀꯞꯄꯁꯨ ꯂꯦꯞꯂꯝꯗꯦ꯫ ꯇꯥꯂꯛ ꯑꯁꯤꯗ ꯂꯥꯏꯖꯒꯤ ꯃꯃꯥꯒ ꯃꯕꯣꯛꯀꯗꯨ ꯆꯪꯉꯛꯏ꯫ ꯂꯥꯏꯖꯗ ꯌꯦꯡꯗꯨꯅ ꯃꯃꯥꯅ ꯍꯥꯏꯔꯛꯏ, "ꯏꯆꯥ ꯀꯩꯁꯨ ꯇꯧꯔꯣꯏꯌꯦ, ꯏꯃꯥ ꯂꯩꯁꯤꯗꯤ꯫ ꯏꯃꯥꯅ ꯏꯆꯥꯕꯨꯅꯦ ꯏꯊꯥꯅꯨꯡꯗ ꯀꯣꯜꯂꯤꯉꯩꯗ ꯂꯥꯏꯅ ꯐꯥꯎꯕ ꯏꯆꯥꯕꯨ ꯃꯨꯟꯕ ꯃꯇꯤꯡ ꯅꯠꯇꯦ꯫ ꯏꯆꯥꯕꯨ ꯏꯊꯥꯅꯨꯡꯗ ꯏꯃꯥꯅ ꯀꯣꯟꯗꯨꯅ ꯊꯝꯒꯅꯤꯌꯦ꯫" ꯇꯣꯝꯕꯤꯗꯣ ꯄꯦꯟꯅ ꯀꯞꯆꯩ꯫ ꯑꯉꯧꯕꯤꯁꯨ ꯂꯥꯛꯏ꯫ ꯂꯥꯏꯖꯒꯤ ꯅꯥꯛꯇ ꯐꯝꯗꯨꯅ, "ꯂꯥꯏꯖ, ꯏꯆꯥꯕꯨ ꯅꯥꯕ ꯐꯔꯣ ꯀꯩꯗꯧꯕꯒꯦ? ꯑꯩꯈꯣꯏ ꯃꯌꯥꯝꯁꯦ ꯅꯪꯒꯤ ꯅꯇꯧꯗ ꯌꯥꯝꯅ ꯋꯥꯅꯔꯦꯅꯦ꯫ ꯅꯁꯨꯡ ꯅꯃꯥꯟꯅꯕꯤꯗꯤ ꯀꯦꯅ ꯃꯧꯅ ꯆꯠꯍꯧꯔꯤ꯫ ꯅꯪꯕꯨ ꯊꯨꯅ ꯐꯔꯣ ꯀꯩꯗꯧꯕꯒꯦ?" ꯂꯥꯏꯖꯒꯤ ꯅꯥꯛꯇ ꯃꯣꯏ ꯄꯨꯟꯅ ꯐꯝꯂꯤ꯫ ꯇꯦꯝꯕꯁꯨ ꯑꯍꯤꯡ ꯇꯪꯈꯥꯏ ꯑꯃ ꯂꯥꯏꯖꯒꯤ ꯅꯥꯛꯇ ꯂꯩꯔꯝꯂꯒ ꯃꯌꯨꯝꯗ ꯂꯥꯛꯏ꯫ ꯄꯨꯈ꯭ꯔꯤ ꯃꯄꯥꯟꯗ ꯂꯦꯞꯇꯨꯅ ꯋꯥꯔꯧꯅ ꯍꯥꯏꯔꯛꯏ, "ꯏꯉꯥꯎ ꯉꯥꯎꯅ ꯂꯩꯖꯕ ꯊꯃꯣꯏꯁꯦ ꯅꯨꯡꯁꯤꯕꯅ ꯄꯥꯊꯣꯛꯂꯕ ꯀꯥꯟ ꯏꯅꯥꯛꯇꯒꯤ ꯂꯥꯞꯅ ꯄꯨꯅꯕ ꯍꯣꯠꯅꯔꯤ꯫ ꯃꯄꯨ ꯅꯪꯅ ꯃꯤꯅꯨꯡꯁꯤ ꯈꯪꯗꯦ ꯅꯪ꯫ ꯑꯩ ꯅꯪꯕꯨ ꯌꯥꯝ ꯋꯥꯔꯧꯏ꯫ ꯏꯅꯥꯛꯇꯒꯤ ꯂꯥꯞꯅ ꯄꯨꯈꯤꯗꯧꯕ ꯂꯩꯔꯗꯤ ꯀꯩꯒꯤ ꯑꯩꯕꯨꯗꯤ ꯍꯤꯡꯍꯜꯂꯤꯅꯣ?" ꯑꯍꯤꯡꯁꯤꯃ ꯍꯧꯈ꯭ꯔꯦ꯫ ꯇꯦꯝꯕ ꯑꯌꯨꯛ ꯉꯟꯅ ꯂꯥꯏꯖꯈꯣꯏꯗ ꯂꯥꯛꯏ꯫ ꯑꯁꯨꯝꯅ ꯇꯦꯝꯕ ꯂꯥꯏꯖꯕꯨ ꯁꯦꯟꯅꯗꯨꯅ ꯂꯩꯖꯩ꯫ ꯑꯗꯨꯕꯨ ꯇꯦꯝꯕ ꯉꯥꯏꯍꯥꯛ ꯃꯌꯨꯝꯗ ꯂꯥꯛꯏ꯫ "ꯏꯃꯥ, ꯉꯁꯤꯗꯤ ꯑꯩ ꯃꯄꯥꯟꯗ ꯉꯥꯏꯍꯥꯛꯇ ꯐꯝꯒꯦ꯫ ꯑꯩꯕꯨ ꯉꯥꯛꯇ ꯄꯨꯊꯣꯛꯄꯤꯌꯨ꯫" "ꯏꯆꯥꯕꯨ ꯃꯄꯥꯟꯗ ꯐꯝꯅꯤꯡꯕ꯭ꯔꯣ? ꯁꯦ ꯁꯦ, ꯏꯃꯥꯒꯤ ꯂꯦꯡꯕꯥꯟꯁꯤꯗ ꯄꯥꯏꯔꯛꯎ꯫ ꯇꯨꯅꯤ ꯇꯨꯅꯤ, ꯇꯞꯅ ꯆꯠꯁꯤ꯫" ꯂꯥꯏꯖ ꯁꯨꯃꯥꯡꯗ ꯊꯥꯗꯨꯅ ꯊꯝꯂꯤꯕ ꯐꯟꯁꯥꯡ ꯑꯗꯨꯗ ꯐꯝꯗꯨꯅ ꯃꯤꯠꯂꯨ ꯄꯤꯔꯥꯡꯅ ꯊꯨꯝꯍꯠꯂꯕ ꯃꯤꯠꯇꯨꯅ ꯀꯣꯏꯅ ꯂꯩꯗꯨꯅ ꯌꯦꯡꯉꯛꯏ꯫ "ꯍꯧꯔꯤꯕ ꯎꯄꯥꯜ ꯋꯥꯄꯥꯜ, ꯅꯣꯏꯗꯤ ꯅꯥꯀꯦꯟꯊ ꯌꯦꯅꯤꯡꯊ ꯀꯌꯥ ꯈꯥꯡꯗꯨꯅ ꯍꯤꯡꯕ ꯉꯝꯃꯤ꯫ ꯑꯗꯨꯕꯨ ꯂꯥꯏꯖ ꯑꯩꯗꯤ ꯉꯝꯗ꯭ꯔꯦ꯫ ꯑꯩꯅ ꯍꯌꯦꯡ ꯇꯥꯏꯕꯪꯁꯤꯒꯤ ꯋꯥꯡꯃꯗ ꯆꯠꯈ꯭ꯔꯕ ꯀꯥꯟ, ꯏꯃꯥꯕꯨꯗꯤ ꯅꯈꯣꯏꯅ ꯁꯦꯟꯅꯕꯤꯔꯛꯎꯀꯣ꯫" ꯂꯥꯏꯖ ꯄꯤ ꯑꯗꯨꯕꯨ ꯇꯩꯊꯣꯛꯇꯨꯅ, "ꯏꯃꯥ, ꯏꯃꯨꯡꯗ ꯆꯪꯂꯁꯤꯔꯥ? ꯑꯩ ꯌꯥꯝ ꯋꯥꯔꯦ꯫" ꯇꯣꯝꯕꯤ ꯃꯆꯥꯒꯤ ꯏꯃꯨꯡꯗ ꯆꯪꯃꯤꯟꯅꯔꯛꯇꯨꯅ, "ꯏꯃꯥꯒꯤ ꯏꯕꯦꯝꯃ ꯂꯥꯏꯖꯥ, ꯁꯦ, ꯇꯞꯅ ꯍꯤꯞꯊꯧꯁꯦ꯫ ꯏꯃꯥ ꯅꯪꯒꯤ ꯆꯥꯅꯕ ꯆꯝꯐꯨꯠ ꯐꯨꯠꯄꯤꯔꯨꯈꯤꯒꯦ꯫" ꯑꯁꯨꯝꯅ ꯁꯟꯙ꯭ꯌꯥ ꯌꯥꯆꯪꯂꯛꯄ ꯃꯇꯝꯅꯤ꯫ ꯇꯦꯝꯕ ꯂꯥꯏꯖꯈꯣꯏꯗ ꯂꯥꯛꯏ꯫ ꯂꯥꯏꯖꯒꯤ ꯃꯑꯣꯡ ꯑꯗꯨꯗ ꯏꯃꯨꯡ ꯃꯅꯨꯡ, ꯂꯩꯀꯥꯏꯒꯤ ꯑꯍꯜ ꯂꯃꯟ ꯌꯥꯎꯅ ꯂꯥꯏꯖꯒꯤ ꯅꯥꯛꯇ ꯏꯀꯣꯏ ꯀꯣꯏꯅ ꯐꯝꯗꯨꯅ ꯐꯝ ꯁꯦꯟꯅꯔꯦ꯫ ꯇꯦꯝꯕ ꯈꯥꯝꯕ ꯉꯝꯗ ꯃꯈꯣꯜ ꯊꯣꯛꯅ ꯀꯞꯂꯛꯂꯦ꯫ ꯏꯀꯥꯏꯕ ꯄꯨꯝꯕ ꯃꯥꯡꯈ꯭ꯔꯦ꯫ ꯂꯥꯏꯖꯅ ꯃꯥꯕꯨ ꯊꯥꯗꯣꯛꯇꯨꯅ ꯆꯠꯈꯤꯗꯧꯔꯦ ꯈꯟꯕꯗ ꯇꯦꯝꯕ ꯂꯥꯏꯖꯒꯤ ꯀꯣꯛꯇ ꯅꯨꯡꯁꯤꯅ ꯅꯥꯟꯊꯗꯨꯅ, "ꯂꯥꯏꯖꯥ, ꯅꯪ ꯑꯩꯕꯨ ꯉꯥꯏꯔꯝꯈꯣ꯫ ꯑꯩ ꯅꯪꯒꯤ ꯇꯈꯦꯜꯂꯩ ꯅꯥꯆꯣꯝ ꯂꯧꯔꯨꯒꯦ꯫" ꯂꯥꯏꯖꯥ ꯋꯥ ꯉꯥꯡꯕꯗꯤ ꯉꯝꯗ꯭ꯔꯦ, ꯑꯗꯨꯕꯨ ꯇꯈꯦꯜꯂꯩ ꯅꯥꯆꯣꯝꯗꯨꯕꯨ ꯉꯥꯏꯔꯤ ꯍꯥꯏꯕꯒꯤ ꯃꯇꯧꯒꯨꯝꯅ ꯌꯦꯡꯂꯛꯏ꯫ ꯇꯦꯝꯕꯗꯨ ꯃꯌꯨꯝꯂꯣꯝꯗ ꯀꯟꯅ ꯆꯦꯜꯂꯛꯇꯨꯅ ꯄꯨꯈ꯭ꯔꯤ ꯃꯄꯥꯟꯗ ꯍꯧꯔꯤꯕ ꯇꯈꯦꯜꯂꯩ ꯑꯗꯨꯕꯨ ꯍꯦꯛꯂꯤ꯫ ꯃꯆꯤꯟꯗꯁꯨ ꯁꯣꯜꯂꯤ, "ꯉꯁꯤꯗꯤ ꯅꯣꯏꯁꯨ ꯅꯤꯡꯊꯤꯅ ꯁꯥꯠꯂꯦ꯫ ꯑꯩꯒꯤ ꯅꯨꯡꯁꯤꯕꯤ ꯂꯥꯏꯖꯥꯒꯤ ꯅꯥꯄꯗ ꯊꯤꯟꯕꯤꯔꯨꯔꯒꯦ꯫" ꯁꯣꯝꯗꯗꯤ ꯂꯥꯏꯖꯥ ꯑꯔꯣꯏꯕ ꯄꯨꯡꯐꯝꯅ ꯂꯥꯛꯂꯕꯗ ꯑꯣꯟꯅ ꯊꯣꯏꯅ ꯈꯥꯡꯂꯦ꯫ ꯑꯔꯣꯏꯕ ꯃꯤꯍꯨꯟꯗꯨꯅ ꯆꯣꯡꯂꯤꯕ ꯐꯥꯎ ꯇꯦꯝꯕꯕꯨ ꯋꯥꯅ ꯉꯥꯏꯖꯩ꯫ ꯀꯥꯏꯅꯔꯝꯗꯥꯏ ꯃꯤꯀꯨꯞꯇ, "ꯏꯃꯥ!" ꯂꯥꯏꯖꯥ ꯏꯃꯥ ꯍꯥꯏꯅ ꯈꯪꯍꯧꯗꯅ ꯀꯧꯔꯛꯏ꯫ ꯃꯃꯥꯒꯤ ꯈꯨꯠꯇꯨꯕꯨ ꯆꯦꯠꯅ ꯄꯥꯏꯁꯤꯟꯗꯨꯅ ꯂꯥꯏꯖꯥ ꯋꯥꯅ ꯈꯥꯡꯂꯦ꯫ ꯇꯣꯝꯕꯤ ꯃꯆꯥꯕꯨ ꯃꯊꯥꯅꯨꯡꯗ ꯀꯣꯟꯁꯤꯟꯗꯨꯅ ꯋꯥꯔꯧ ꯋꯥꯔꯧꯅ ꯀꯞꯂꯛꯂꯦ꯫ ꯁꯣꯝꯗꯁꯨ ꯇꯦꯝꯕ ꯂꯩ ꯑꯗꯨꯕꯨ ꯄꯨꯗꯨꯅ ꯂꯥꯏꯖꯥꯒꯤ ꯅꯥꯛꯇ ꯀꯟꯅ ꯆꯦꯜꯂꯛꯏ꯫ ꯈꯪꯍꯧꯗ ꯅꯨꯡ ꯑꯃꯗ ꯈꯨꯗꯤ ꯊꯤꯖꯤꯜꯂꯒ ꯈꯣꯡ ꯑꯗꯨ ꯏ ꯊꯣꯛꯏ꯫ ꯈꯨꯗꯝ ꯄꯤꯔꯕꯅꯤ, ꯆꯠꯂꯒꯦ ꯇꯥꯛꯂꯝꯗ꯭ꯔꯕꯁꯨ꯫ ꯂꯥꯏꯖꯥ ꯃꯉꯣꯟꯗ ꯅꯨꯡꯁꯤ ꯍꯥꯏꯈꯤꯗ꯭ꯔꯕꯁꯨ, ꯅꯨꯡꯁꯤꯕꯗꯤ ꯐꯪꯖꯈ꯭ꯔꯦ, ꯃꯤꯅꯨꯡꯁꯤꯅ ꯌꯣꯝꯈꯤ꯫ ꯂꯥꯏꯖꯥꯒꯤ ꯃꯅꯥꯛꯇ ꯂꯩꯔꯝꯕ ꯃꯃꯥ, ꯃꯕꯣꯛ, ꯇꯦꯝꯕꯒꯤ ꯃꯃꯥ, ꯃꯈꯣꯏ ꯄꯨꯝꯕ ꯀꯞꯅ ꯂꯥꯎꯅꯔꯛꯏ꯫ ꯇꯦꯝꯕ ꯇꯈꯦꯜꯂꯩ ꯅꯥꯆꯣꯝ ꯑꯗꯨ ꯆꯦꯠꯅ ꯄꯥꯏꯗꯨꯅ ꯂꯥꯏꯖꯥꯒꯤ ꯅꯥꯛꯇ ꯆꯦꯟꯁꯤꯜꯂꯛꯏ꯫ ꯃꯇꯝꯗꯨꯗ ꯂꯥꯏꯖꯥꯗꯤ ꯀꯅꯥꯅꯁꯨ ꯀꯧꯕ ꯇꯥꯗ ꯇꯨꯃꯤꯟꯅ ꯂꯩꯔꯝꯂꯦ꯫ ꯇꯦꯝꯕ ꯂꯥꯏꯖꯥꯕꯨ ꯌꯦꯡꯗꯨꯅ, "ꯂꯥꯏꯖꯥ, ꯑꯩ ꯅꯪꯒꯤ ꯇꯈꯦꯜꯂꯩ ꯅꯥꯆꯣꯝꯁꯤ ꯂꯧꯔꯨꯕꯅꯤ꯫ ꯑꯩꯅ ꯉꯥꯏꯔꯝꯈꯣ ꯍꯥꯏꯔꯒ ꯅꯪꯗꯤ ꯑꯩꯕꯨ ꯉꯥꯏꯔꯝꯗꯦ꯫ ꯁꯦ, ꯅꯪꯒꯤ ꯅꯥꯆꯣꯝꯁꯤ ꯄꯨꯈꯣ꯫ ꯅꯪꯅ ꯑꯩꯉꯣꯟꯗ ꯄꯤꯌꯨ ꯍꯥꯏꯅ ꯊꯥꯔꯤꯕ ꯅꯠꯇ꯭ꯔꯣ? ꯑꯗꯨꯒ ꯉꯁꯤꯅ ꯋꯥ ꯑꯃꯠꯇ ꯉꯥꯡꯗ ꯂꯩꯔꯤꯗꯣ ꯀꯩꯒꯤꯅꯣ?" ꯅꯪꯅ ꯑꯩꯕꯨ ꯊꯥꯗꯣꯛꯇꯨꯅ ꯆꯠꯂꯒꯦ ꯈꯜꯂꯁꯨ ꯅꯥꯆꯣꯝꯁꯤꯕꯨ ꯉꯥꯏꯔꯝꯗ꯭ꯔꯤꯕ ꯀꯩꯒꯤꯅꯣ?" ꯂꯩꯔꯤꯕ ꯃꯤꯑꯣꯏ ꯄꯨꯝꯕ ꯀꯞꯅ ꯂꯥꯎꯅꯕꯅ ꯄꯨꯝꯅꯤꯟ ꯅꯤꯜꯂꯝꯃꯤ꯫ ꯑꯉꯥꯡꯁꯤꯡ ꯑꯗꯨꯁꯨ ꯂꯥꯏꯖꯕꯨ ꯀꯧ ꯀꯧꯗꯨꯅ ꯀꯞꯂꯤ꯫ ꯍꯧꯔꯤꯕ, ꯂꯦꯡꯂꯤ ꯄꯥꯜꯂꯤꯕ ꯎꯅꯥ ꯋꯥꯅꯥ ꯄꯨꯝꯕ ꯊꯋꯥꯏ ꯄꯥꯟꯕꯒꯨꯝ ꯇꯧꯔꯛꯏ꯫ ꯃꯈꯣꯏꯁꯨ ꯀꯞꯂꯤꯕ ꯃꯥꯜꯂꯤ꯫ ꯉꯥꯜꯂꯝꯕ ꯂꯩꯆꯤꯜ ꯑꯗꯨꯁꯨ ꯑꯃꯪꯕ ꯅꯣꯡꯅ ꯀꯨꯞꯁꯤꯟꯈ꯭ꯔꯦ꯫ "ꯂꯥꯏꯖꯥ, ꯅꯪ ꯑꯃꯨꯛ ꯍꯜꯂꯛꯈꯣꯀꯣ꯫ ꯅꯪꯁꯨ ꯉꯁꯤꯗꯒꯤ ꯇꯨꯃꯤꯟꯅ ꯂꯩꯔꯣ꯫ ꯋꯥ ꯑꯃꯠꯇ ꯉꯥꯡꯂꯅꯨ꯫ ꯑꯩꯁꯨ ꯉꯁꯤꯗꯩꯗꯤ ꯋꯥ ꯑꯃꯠꯇ ꯍꯥꯏꯔꯔꯣꯏ, ꯉꯥꯡꯂꯔꯣꯏ꯫" ꯑꯁꯤ ꯍꯥꯏꯗꯨꯅ ꯂꯥꯏꯖꯕꯨ ꯐꯤ ꯑꯉꯧꯕꯅ ꯀꯨꯞꯁꯤꯟꯕꯤꯔꯦ꯫ ꯑꯗꯨꯒ ꯍꯤꯛꯅ ꯍꯤꯛꯅ ꯀꯞꯇꯨꯅ, "ꯂꯥꯏꯖꯥ, ꯆꯠꯂꯣꯀꯣ ꯅꯪ꯫ ꯑꯩ ꯅꯪꯕꯨ ꯍꯜꯂꯛꯄ ꯉꯥꯏꯔꯝꯒꯦꯀꯣ꯫" ꯑꯁꯨꯝꯅ ꯀꯞꯅ ꯀꯞꯅ ꯑꯔꯣꯏꯕ ꯃꯇꯝꯅ ꯕꯤꯗꯥꯏ ꯇꯧꯔꯝꯂꯦ꯫ ꯂꯥꯏꯖꯒꯤ ꯃꯊꯧ ꯃꯉꯝ ꯄꯥꯡꯊꯣꯛꯇꯨꯅ ꯂꯥꯏꯖꯁꯨ ꯇꯥꯏꯕꯪ ꯋꯥꯡꯃ ꯂꯥꯟꯅ ꯆꯠꯈ꯭ꯔꯦ꯫ ꯇꯦꯝꯕ ꯂꯥꯏꯖꯒꯤ ꯃꯪꯐꯝ ꯃꯊꯛꯇ ꯐꯝꯂꯤ꯫ ꯂꯥꯏꯖꯕꯨ ꯍꯜꯂꯛꯄ ꯉꯥꯏꯔꯤ꯫ ꯃꯩꯔꯥ ꯊꯥꯟꯗꯨꯅ ꯇꯈꯦꯜꯂꯩ ꯅꯥꯆꯣꯝ ꯄꯥꯏꯗꯨꯅ꯫ ꯀꯨꯝꯑꯣꯟ ꯀꯌꯥ ꯍꯧꯈ꯭ꯔꯕꯁꯨ ꯂꯥꯏꯖꯒꯤ ꯅꯨꯡꯁꯤꯕꯗꯤ ꯃꯥꯡꯗꯅ ꯂꯩ꯫ ꯇꯦꯝꯕ ꯑꯀꯪꯕ ꯃꯄꯨ ꯂꯩꯇ꯭ꯔꯕ ꯇꯈꯦꯜꯂꯩ ꯅꯥꯆꯣꯝ ꯑꯗꯨꯕꯨ ꯄꯥꯏꯗꯨꯅ ꯉꯁꯤꯁꯨ ꯐꯝꯂꯤ ꯃꯪꯐꯝ ꯃꯊꯛꯇ꯫